ꯃꯩꯇ꯭ꯔꯕꯥꯛ ꯏꯟꯇꯔꯇꯦꯟꯃꯦꯟꯅ web series, short film, audio web series, short drama ꯀꯌꯥ ꯑꯃ ꯄꯨꯊꯣꯛꯆꯈ꯭ꯔꯦ꯫ ꯃꯇꯨꯡꯗꯁꯨ ꯄꯨꯊꯣꯛꯆꯅꯕꯒꯤ ꯗ꯭ꯔꯃꯥꯗ ꯁꯔꯨꯛ ꯌꯥꯕꯤꯅꯤꯡꯕ ꯑꯥꯔꯠꯄꯨ ꯄꯥꯝꯖꯕ ꯑꯥꯔꯇꯤꯁꯁꯤꯡ, ꯑꯗꯨꯒ ꯃꯇꯨꯡꯗꯁꯨ ꯚꯤꯗꯤꯑꯣ ꯑꯣꯏꯅ, ꯍꯥꯏꯕꯗꯤ ꯋꯦꯕ ꯁꯦꯔꯤꯁ, ꯁꯣꯔꯠ ꯐꯤꯂꯝ ꯀꯌꯥꯗ ꯀꯨꯝꯅꯕꯒꯤ ꯈꯨꯗꯣꯡꯆꯥꯕꯁꯨ ꯄꯤꯖꯔꯤ꯫ ꯃꯁꯤꯗ ꯑꯦꯟꯇ꯭ꯔꯤ ꯐꯤ ꯑꯃꯠꯇ ꯂꯧꯖꯔꯣꯏ꯫ ꯃꯇꯨꯡ ꯇꯥꯔꯛꯄꯗ ꯄꯨꯊꯣꯛꯆꯔꯛꯄ ꯚꯤꯗꯤꯑꯣꯁꯤꯡꯗꯁꯨ ꯀꯔꯤꯒꯨꯝꯕ ꯃꯈꯜꯒꯤ ꯄꯩꯁꯥ ꯑꯃꯠꯇ ꯂꯧꯖꯔꯣꯏ꯫ ꯆꯦꯅꯦꯜ ꯑꯁꯤꯅ ꯑꯥꯔꯠꯄꯨ ꯄꯥꯝꯖꯕ ꯏꯆꯤꯜ ꯏꯅꯥꯎꯁꯤꯡꯗ ꯈꯨꯗꯣꯡꯆꯥꯕ ꯑꯁꯤ ꯄꯤꯖꯕꯅꯤ꯫ ꯃꯁꯤꯗ ꯏꯆꯝ ꯆꯝꯅ ꯑꯣꯟꯂꯥꯏꯟ ꯑꯣꯗꯤꯁꯟ ꯑꯃꯈꯛ ꯇꯧꯖꯔꯒ ꯂꯧꯖꯒꯗꯕꯅꯤ꯫ ꯑꯣꯗꯤꯁꯟ ꯑꯁꯤꯕꯨ ꯌꯥꯎꯕꯤꯅꯤꯡꯕꯁꯤꯡꯅ ꯏꯁꯥꯒꯤ ꯃꯤꯡ, ꯂꯩꯐꯝ ꯑꯃꯗꯤ ꯐꯣꯇꯣ ꯑꯃꯒ ꯄꯤꯖꯔꯤꯕ ꯀꯟꯇꯦꯛ ꯅꯝꯕꯔ 8837483810 ꯑꯃꯗꯤ 7628983862 ꯑꯁꯤꯗ ꯊꯥꯖꯤꯟꯕꯤꯔꯛꯀꯗꯕꯅꯤ꯫ ꯃꯗꯨꯒꯤ ꯃꯇꯨꯡꯗ ꯑꯩꯈꯣꯏꯅ ꯁ꯭ꯀ꯭ꯔꯤꯞ ꯑꯃ ꯑꯣꯗꯤꯁꯟ ꯌꯥꯎꯕꯤꯒꯅꯤ ꯍꯥꯏꯅ ꯀꯣꯟꯇꯦꯛ ꯇꯧꯕꯤꯔꯛꯈꯤꯕ ꯈꯨꯗꯤꯡꯃꯛꯇ ꯄꯤꯖꯒꯅꯤ꯫ ꯄꯤꯖꯔꯤꯕ ꯁ꯭ꯀ꯭ꯔꯤꯞ ꯑꯗꯨ ꯚꯤꯗꯤꯑꯣ ꯑꯣꯏꯅ ꯑꯥꯔꯇꯤꯁꯁꯤꯡꯅ ꯂꯧꯕꯤꯔꯛꯀꯗꯕꯅꯤ꯫ ꯚꯤꯗꯤꯑꯣ ꯑꯣꯏꯅ ꯂꯧꯕꯤꯕ ꯃꯇꯝꯗ ꯂꯦꯟꯁꯀꯦꯞꯇ ꯑꯣꯏꯅ ꯂꯧꯕꯤꯒꯗꯕꯅꯤ꯫ ꯚꯤꯗꯤꯑꯣ ꯑꯗꯨ ꯑꯟꯀꯠ ꯑꯣꯏꯕꯤꯒꯗꯕꯅꯤ꯫ ꯑꯦꯗꯤꯇꯤꯡ ꯇꯧꯕ ꯚꯤꯗꯤꯑꯣꯗꯤ ꯂꯧꯖꯔꯣꯏ꯫ ꯚꯤꯗꯤꯑꯣ ꯊꯥꯖꯤꯟꯕꯒꯤ ꯑꯔꯣꯏꯕ ꯃꯇꯝ ꯑꯥꯒꯁꯀꯤ ꯇꯥꯡ 20, ꯊꯥ 8, 2021, ꯃꯇꯝ ꯅꯨꯡꯊꯤꯟꯒꯤ ꯄꯨꯡ 5 ꯑꯣꯏꯖꯒꯅꯤ꯫ ꯑꯗꯨꯒ ꯔꯤꯖꯜ ꯍꯥꯏꯗꯣꯛꯄ ꯃꯇꯝꯅ ꯑꯥꯒꯁꯀꯤ ꯇꯥꯡ 25, ꯊꯥ 8, 2021, ꯃꯇꯝ ꯅꯨꯡꯊꯤꯟꯒꯤ ꯄꯨꯡ 3ꯗ ꯑꯣꯏꯖꯒꯅꯤ꯫ ꯑꯣꯗꯤꯁꯟ ꯑꯁꯤ ꯂꯥꯏꯛ, ꯁꯦꯌꯔ ꯑꯃꯗꯤ ꯀꯃꯦꯟꯇ ꯈꯟꯖꯔꯣꯏ, ꯈꯨꯗꯤꯡꯃꯛ ꯖꯨꯔꯤꯅ ꯈꯟꯖꯒꯅꯤ꯫